ꯑꯁꯂꯥꯃꯨ ꯑꯂꯥꯏꯀꯨꯝ꯫ ꯑꯅꯤꯁꯨꯕ ꯄꯥꯎꯅꯤ, Middle East, Iran, Israel, America, Lebanon. ꯌꯥꯝꯅ ꯃꯔꯨ ꯑꯣꯏꯈ꯭ꯔꯕ ꯄꯥꯎ ꯉꯥꯛꯇꯅꯤ꯫ ꯍꯧꯖꯤꯛ ꯐꯥꯎꯕꯗ ꯏꯔꯥꯟꯒꯤ ꯃꯅꯨꯡꯗ ꯏꯖꯔꯥꯌꯦꯜ ꯑꯃꯁꯨꯡ ꯑꯃꯦꯔꯤꯀꯥꯅ ꯗꯦꯃꯦꯖ ꯇꯧꯔꯤꯁꯦ ꯃꯈꯣꯏꯒꯤ ꯀꯜꯆꯔꯦꯜ ꯍꯥꯏꯕ ꯇꯥꯔꯦꯀꯣ, ꯃꯈꯣꯏꯒꯤ ꯍꯥꯟꯅꯒꯤ ꯑꯔꯤꯕ ꯑꯗꯨꯒꯨꯝꯕ ꯁꯥꯏꯠ 120ꯗꯅꯤꯀꯣ ꯏꯖꯔꯥꯌꯦꯜ ꯑꯃꯁꯨꯡ ꯑꯃꯦꯔꯤꯀꯥꯅ ꯁ꯭ꯇ꯭ꯔꯥꯏꯛ ꯇꯧꯔꯤꯁꯦ, ꯏꯔꯥꯟ ꯃꯅꯨꯡꯗ ꯗꯦꯃꯦꯖ ꯇꯧꯈ꯭ꯔꯤꯁꯦ꯫ ꯍꯥꯟꯅꯒꯤ ꯑꯔꯤꯕ ꯑꯩꯈꯣꯏꯒꯤ ꯕꯤꯜꯗꯤꯡꯒꯨꯝꯕ, ꯑꯗꯩꯗꯤ ꯁꯦꯝ ꯇꯨ ꯁꯦꯝ ꯑꯩꯈꯣꯏ ꯏꯟꯗꯤꯌꯥꯗ ꯇꯥꯖ ꯃꯍꯜꯒꯨꯝꯅ ꯍꯥꯏꯇ꯭ꯔꯥ ꯂꯩꯇ꯭ꯔꯥꯅꯦ, ꯑꯗꯨꯒꯨꯝꯕ ꯌꯥꯝꯅ ꯃꯔꯤ ꯑꯣꯏꯔꯕ ꯀꯜꯆꯔꯒ ꯃꯔꯤ ꯂꯩꯅꯕ ꯃꯐꯝ 120 ꯏꯖꯔꯥꯌꯦꯜ ꯑꯃꯁꯨꯡ ꯑꯃꯦꯔꯤꯀꯥꯒꯤ ꯇꯔꯞꯇꯒꯤ ꯗꯤꯁꯇ꯭ꯔꯣꯏ ꯇꯧꯈ꯭ꯔꯤꯕꯅꯤ꯫ ꯑꯗꯨꯒ ꯂꯣꯏꯅꯅ ꯁꯥꯎꯠ ꯂꯦꯕꯅꯟꯗ ꯌꯥꯝ ꯁꯥꯊꯤꯅ ꯏꯖꯔꯥꯌꯦꯜꯒꯤ ꯑꯥꯔꯃꯤ ꯏꯟꯖꯨꯔ ꯑꯃꯁꯨꯡ ꯁꯤꯕ ꯁꯣꯛꯄ ꯑꯁꯤꯒꯤ ꯄꯥꯎꯅꯤ ꯂꯥꯛꯏꯁꯦ, ꯍꯤꯖꯕꯨꯜꯂꯥꯒꯤ ꯔꯣꯀꯦꯠ ꯑꯃꯁꯨꯡ ꯍꯤꯖꯕꯨꯜꯂꯥꯒꯤ ꯗ꯭ꯔꯣꯟ ꯑꯦꯇꯦꯛꯇ ꯁꯥꯎꯠ ꯂꯦꯕꯅꯟꯗ ꯌꯥꯝꯅ ꯀꯟꯅ ꯍꯧꯖꯤꯛ ꯂꯦꯕꯅꯟ ꯃꯅꯨꯡꯁꯤꯗ ꯌꯥꯝ ꯁꯥꯊꯤꯅ ꯂꯥꯟꯁꯦ ꯁꯣꯛꯅꯔꯤ꯫ ꯍꯧꯖꯤꯛꯇ ꯑꯅꯤꯃꯛꯁꯨ ꯃꯅꯤꯡ ꯍꯟꯗꯦ, ꯏꯖꯔꯥꯌꯦꯜꯒꯤ ꯇꯔꯞꯇꯒꯤꯁꯨ ꯑꯃꯁꯨꯡ ꯍꯤꯖꯕꯨꯜꯂꯥꯒꯤ ꯇꯔꯞꯇꯒꯤꯁꯨ꯫ ꯏꯖꯔꯥꯌꯦꯜꯅ ꯄꯥꯝꯃꯤꯁꯤꯅꯕꯨ ꯂꯝ ꯄꯥꯝꯃꯤꯕꯅꯤ, ꯃꯈꯣꯏꯗꯤ ꯔꯤꯐ꯭ꯌꯨꯖꯤꯅꯤ, ꯃꯌꯥꯝ ꯈꯪꯉꯤꯗꯨꯅꯤꯗꯣ꯫ ꯑꯅꯤꯁꯨꯕ ꯄꯥꯎꯅꯤ, 27 ꯃꯥꯔꯆꯀꯤ꯫ ꯑꯍꯨꯝꯁꯨꯕꯗꯅꯕꯨ ꯁꯤꯅꯕꯨ ꯕꯣꯂꯥꯟꯁꯀꯤ, ꯆꯍꯤ 21, ꯖꯦꯔꯨꯁꯥꯂꯦꯝꯗꯒꯤ 77 ꯕꯦꯇꯥꯂꯤꯌꯟꯒꯤ 7 ꯕ꯭ꯔꯤꯒꯦꯗ, ꯃꯤꯑꯣꯏꯁꯤꯒꯤ ꯐꯣꯇꯣꯁꯤ ꯌꯦꯡꯉꯨ꯫ ꯃꯁꯤ ꯃꯊꯛꯀꯤ ꯇꯤꯀꯦꯠ ꯂꯧꯈ꯭ꯔꯦ, ꯂꯦꯕꯅꯟ ꯕꯣꯔꯗꯔꯗꯅꯤ, ꯁꯥꯎꯠ ꯂꯦꯕꯅꯟꯗ ꯍꯤꯖꯕꯨꯜꯂꯥꯒꯤ ꯇꯔꯞꯇꯒꯤ꯫ ꯑꯅꯤꯁꯨꯕꯅꯤ ꯁꯤ꯫ ꯃꯃꯥꯡꯗ ꯑꯃꯁꯨ ꯑꯔꯥꯡ ꯑꯩꯅ ꯑꯃ ꯁꯤ ꯍꯥꯏꯕꯗꯣ, ꯑꯗꯨꯒꯤ ꯃꯇꯨꯡꯗ ꯃꯁꯤꯁꯨ ꯃꯥꯒ ꯂꯣꯒꯦꯗ ꯇꯤꯀꯦꯠ ꯀꯛꯈ꯭ꯔꯤꯕꯅꯤ꯫ ꯃꯊꯪꯒꯤ ꯄꯥꯎꯁꯤꯅꯕꯨ ꯁꯤꯒꯤ ꯅꯨꯄꯤ ꯃꯆꯥꯁꯤꯅ ꯍꯥꯏꯔꯤꯁꯤ ꯕꯦꯡꯒꯣꯂꯤꯅ ꯍꯥꯏꯔꯤꯕꯅꯤꯀꯣ, ꯑꯩꯈꯣꯏꯒꯤ ꯏꯂꯦꯛꯁꯟꯒꯤ ꯃꯇꯥꯡꯗꯅꯤ꯫ ꯕꯦꯡꯒꯣꯂꯤꯅ আমি কাজ করতে পারতাম না করিমউদ্দিন বরভুইয়ার সঙ্গে, কারণ হইল কি করিমউদ্দিন বরভুইয়ার 5 বছরের কার্যকলাপ। আজকে তাইন কইন 1200 কোটি টাকার কাজ করছইন। আমি সোনাইর এক ভোটার, আমি সোনাইর মেয়ে, আমার চকুর মধ্যে 1200 কোটি টাকার কাজ লাগছে না। সোনাই সমষ্টির ভিতরে লাখ মানুষ আছইন, একটু কম, 2 লাখ মানুষ। তো 2 লাখ মানুষের মাঝে লাখের উপরে মানুষ আছইন, সবর এক কথা যে আমরাও দেখছি না 1200 কোটি টাকার কই কাজ হইছে। 1200 কোটি টাকার কাজ যদি হয়, তাইলে সোনাই পয়েন্ট থেকে লইয়া স্বাধীন বাজার পর্যন্ত রাস্তার অবস্থা কিতা? ꯃꯊꯛꯇ, ꯃꯊꯛꯇ, ꯈꯤꯇꯪ꯫ ꯍꯥꯏꯕ ꯃꯥꯟꯅꯩ꯫ ꯃꯍꯥꯛꯅ ꯍꯥꯏꯔꯤꯁꯤꯅꯕꯨ ꯍꯧꯖꯤꯛꯀꯤ ꯑꯩꯈꯣꯏꯒꯤ ꯑꯁꯥꯝꯒꯤ MLA ꯀꯣꯔꯤꯃꯨꯗꯤꯟ 12,000 ꯀꯨꯇꯤ ꯍꯥꯏꯕ꯭ꯔꯥ ꯀꯩꯅꯣ, ꯑꯗꯨꯒꯤ ꯊꯕꯛ ꯁꯨꯈ꯭ꯔꯦ ꯍꯥꯏ꯫ ꯃꯥ ꯅꯨꯄꯤ ꯃꯆꯥꯁꯤꯅ ꯍꯥꯏꯖꯔꯤꯁꯦ, ꯊꯕꯛ ꯁꯨꯈ꯭ꯔꯦ, ꯑꯗꯨꯃꯛꯄꯨ ꯃꯥꯅ ꯌꯦꯡꯕꯗ 12,000 ꯀꯨꯇꯤꯒꯤ ꯊꯕꯛ ꯁꯨꯕ ꯎꯗꯦ ꯁꯤꯅꯤ꯫ ꯃꯥꯅ ꯍꯧꯖꯤꯛꯇ ꯀ꯭ꯂꯦꯝ ꯇꯧꯔꯛꯏꯁꯦ, ꯅꯨꯄꯤ ꯃꯆꯥꯁꯤꯅ꯫ ꯅꯍꯥꯟꯗꯒꯤ ꯃꯥꯁꯤ ꯀꯔꯤ ꯇꯧꯗꯨꯅ ꯂꯩꯕꯅꯣ ꯁꯤꯅꯤ꯫ ꯏꯂꯦꯛꯁꯟ ꯉꯁꯤ ꯅꯨꯃꯤꯠ 10ꯅꯤꯔꯣꯝꯇꯅꯤ ꯉꯥꯏꯔꯦ꯫ ꯉꯁꯤ ꯆꯍꯤ 5-6ꯁꯤ ꯃꯥ ꯀꯔꯤ ꯇꯧꯗꯨꯅ ꯂꯩ, ꯀꯔꯤ ꯍꯥꯏꯗꯨꯅ ꯂꯩ, ꯃꯥꯅ ꯑꯁꯤꯒꯨꯝꯕ 12,000 ꯀꯨꯇꯤꯁꯤꯒꯤ ꯑꯦꯛꯁꯄꯣꯖ ꯇꯧꯔꯛꯇ꯭ꯔꯦꯒ ꯍꯧꯖꯤꯛꯇꯤ ꯏꯂꯦꯛꯁꯟ ꯃꯌꯥꯁꯤꯗ ꯃꯥꯅ ꯑꯦꯛꯁꯄꯣꯖ ꯇꯧꯈꯠꯂꯛꯏꯁꯦ꯫ ꯑꯩꯈꯣꯏꯗꯤ ꯀꯣꯔꯤꯃꯨꯗꯤꯟꯁꯦ ꯊꯕꯛ ꯁꯨ ꯌꯥꯕ꯫ ꯀꯣꯔꯤꯃꯨꯗꯤꯟꯅ ꯊꯕꯛ ꯁꯨꯕꯒꯤ ꯌꯦꯡꯉꯨꯁꯤꯅꯕꯨ ꯑꯩꯅ ꯁꯨꯇꯤ ꯂꯩꯔꯤꯕ ꯃꯇꯝꯗꯨꯗ 10 ꯂꯥꯈ ꯄꯤꯔꯝꯃꯤꯕꯅꯤ ꯁ꯭ꯀꯨꯜ ꯑꯃꯗ꯫ ꯀꯣꯔꯤꯃꯨꯗꯤꯟ ꯁꯥꯁꯥꯅꯅꯦ 10 ꯂꯥꯈ ꯁ꯭ꯀꯨꯜ ꯑꯃꯗ꯫ ꯑꯗꯨꯒ ꯑꯩꯈꯣꯏꯒꯤ ꯂꯝꯕꯤ, ꯃꯥꯅ ꯂꯝꯕꯤꯁꯨ ꯍꯥꯏꯔꯤ ꯅꯨꯄꯤ ꯃꯆꯥꯁꯤꯅ, ꯂꯝꯕꯤꯁꯨ ꯁꯦꯝꯗꯦ, ꯑꯃꯁꯨ ꯁꯦꯝꯗꯦ ꯍꯥꯏꯅ꯫ ꯍꯧꯖꯤꯛꯀꯤ ꯅꯨꯄꯤ ꯃꯆꯥꯁꯤꯅꯅꯦ, ꯁꯤꯁꯨ ꯑꯩꯈꯣꯏꯅ ꯍꯧꯖꯤꯛ ꯕꯁꯀꯥꯟꯗꯤꯗꯒꯤ ꯑꯩꯈꯣꯏ ꯃꯣꯏꯆꯤꯡ ꯌꯧꯅ ꯆꯠꯂꯤꯕ ꯂꯝꯕꯤꯗꯣ, ꯃꯣꯏꯖꯤꯡ ꯍꯥꯏꯅ, ꯑꯗꯨꯒꯤ ꯂꯝꯕꯤꯗꯨꯁꯨ ꯁꯤꯒꯤ MLA ꯀꯔꯤꯃꯨꯗꯤꯟ ꯁꯥꯁꯥꯁꯤꯅ ꯃꯁꯥꯒꯤ ꯐꯥꯎꯟꯗꯩꯔꯥ, ꯅꯍꯥꯟꯋꯥꯏ ꯁꯔꯀꯥꯔꯒꯤ ꯐꯥꯎꯟꯗꯒꯤꯔ ꯄꯤꯊꯣꯛꯇꯅ ꯖꯣꯇꯣ ꯂꯝꯕꯤ ꯐꯠꯇꯕ ꯃꯈꯩꯗꯣ ꯂꯣꯏꯅ ꯁꯦꯝꯂꯝꯃꯤꯅꯤ ꯑꯗꯨꯒꯤ ꯑꯦꯔꯤꯌꯥꯗꯨꯒꯤ꯫ ꯑꯗꯨꯒ ꯃꯥꯅ ꯀ꯭ꯂꯦꯝ ꯇꯧꯔꯤ, 12,000 ꯀꯨꯇꯤꯒꯤꯔ ꯀꯩꯅꯣ ꯊꯕꯛ ꯁꯨꯗꯦ, ꯁꯨꯅꯥꯏꯒꯤ ꯃꯤ ꯃꯈꯩ ꯐꯤ ꯇꯥꯈꯠꯂꯒ ꯆꯠꯂꯦ ꯍꯥꯏꯅ꯫ বইনে কিতা কর আমি তো বুঝতে পারছি না। ইলেকশনের সময় ও ব্যাঙর মতো, বরিশার সময় যে ব্যাঙ বার হইছে মাটির থাকি, এরকম আপনে তো কথা কইতরায়। অতদিন আপনে কানো থাকলায়, কোন বিলো থাকলায় যে করিমুদ্দিন চাচায় কাম করছে না কইছে? আগে হইতে পারে না নি? এখন ইলেকশন সময় আইয়া হারলেও তোমরা সব দলালিতা বার হয়ে যায়꯫ ꯏꯂꯦꯛꯁꯟ ꯃꯇꯝꯁꯦ ꯌꯧꯔꯛꯑꯗꯤ ꯗꯂꯥꯜ ꯄꯨꯝꯅꯃꯛ ꯊꯣꯛꯂꯛꯈ꯭ꯔꯦ꯫ ꯄꯩꯁꯥꯁꯦ ꯆꯥꯅꯕ, ꯃꯅꯥꯛꯁꯤꯗ ꯆꯪꯅꯕ ꯍꯥꯏꯅ ꯀ꯭ꯂꯦꯝꯁꯦ ꯇꯧꯅꯕ, ꯑꯗꯨꯒꯨꯝꯕ MLAꯗꯨꯅ ꯊꯕꯛ ꯁꯨꯗꯦ, ꯑꯗꯨꯒꯨꯝꯕ ꯃꯤꯅꯤꯁꯇꯔꯗꯨꯅ ꯊꯕꯛ ꯁꯨꯗꯦ ꯍꯥꯏꯅ꯫ ꯏꯂꯦꯛꯁꯟ ꯃꯃꯥꯡꯗꯅꯕꯨ ꯃꯈꯨꯠ ꯍꯥꯞꯆꯤꯟꯗꯨꯅ ꯂꯩꯕ, ꯃꯈꯣꯡ ꯑꯅꯤꯒꯤ ꯃꯔꯛꯇ꯫ ꯑꯗꯨꯒꯨꯝꯕꯗꯨꯅꯤ ꯀ꯭ꯂꯦꯝ ꯇꯧꯔꯤꯁꯦ꯫ IRGCꯒꯤ ꯇꯔꯞꯇꯒꯤ ꯌꯥꯝꯅ ꯏꯝꯄꯣꯔꯇꯦꯟꯅꯤꯀꯣ꯫ IRGCꯒꯤ ꯇꯔꯞꯇ ꯍꯥꯏꯔꯤꯁꯤꯅꯕꯨ US ꯑꯃꯁꯨꯡ ꯏꯖꯔꯥꯌꯦꯜꯁꯦ ꯃꯈꯣꯏ ꯇꯦꯔꯣꯔꯤꯁ ꯒ꯭ꯔꯨꯞꯅꯤ ꯁꯤꯅꯤ꯫ ꯃꯈꯣꯏꯁꯤꯒꯤ ꯃꯤ ꯋꯦꯁ ꯑꯦꯁꯤꯌꯥꯗ ꯖꯦꯆꯥ ꯐꯪꯐꯝꯗ ꯃꯈꯣꯏꯁꯤꯕꯨ ꯍꯥꯠꯀꯅꯤꯕꯅꯤ ꯁꯤꯅꯤ꯫ IRGCꯒꯤ ꯇꯔꯞꯇ ꯍꯥꯏꯔꯤꯁꯦ꯫ ꯀꯔꯤꯒꯤꯗꯤ ꯃꯈꯣꯏꯁꯤꯗ ꯃꯤꯅꯨꯡꯁꯤ ꯑꯃ ꯑꯃ ꯂꯩꯇꯦ ꯁꯤꯅꯤ꯫ ꯃꯊꯪꯒꯤꯗꯨꯅꯕꯨ ꯁꯤꯅꯕꯨ ꯃꯈꯣꯏꯒꯤ ꯁ꯭ꯀꯨꯜꯗ, ꯃꯤꯅꯥꯕ ꯁ꯭ꯀꯨꯜꯗ ꯑꯉꯥꯡ ꯃꯌꯥꯝ ꯍꯥꯠꯈꯤꯕꯗꯣ, ꯑꯗꯨꯒꯤ ꯅꯨꯡꯉꯥꯏꯇꯕ ꯐꯣꯡꯗꯣꯛꯆꯕ ꯍꯥꯏꯕꯗꯨꯕꯨ ꯌꯥꯝ ꯁꯥꯊꯤꯅ ꯀ꯭ꯔꯥꯏꯝ, ꯑꯩꯈꯣꯏꯒꯤ ꯋꯥꯔ ꯀ꯭ꯔꯥꯏꯝ ꯇꯧꯈꯤꯕ ꯏꯖꯔꯥꯌꯦꯜ ꯑꯃꯁꯨꯡ ꯑꯃꯦꯔꯤꯀꯥꯒꯤ ꯇꯔꯞꯇꯒꯤ ꯑꯗꯨꯒꯨꯝꯕꯒꯤ ꯄꯥꯎꯅꯤ꯫ ꯃꯊꯪꯗꯅꯕꯨ ꯁꯤꯅ UNꯒꯤ ꯇꯔꯞꯇ, UNꯗ ꯑꯃꯨꯛꯀ ꯏꯔꯥꯟꯒꯤ ꯐꯣꯔꯦꯟ ꯃꯤꯅꯤꯁꯇꯔꯒꯤ ꯇꯔꯞꯇꯒꯤ, ꯑꯕꯥꯁ ꯑꯔꯥꯛꯆꯤꯒꯤ ꯇꯔꯞꯇ ꯍꯥꯏꯔꯤꯁꯤꯅꯕꯨ ꯑꯃꯦꯔꯤꯀꯥ ꯑꯃꯁꯨꯡ ꯏꯖꯔꯥꯌꯦꯜꯅ ꯇꯧꯔꯤꯁꯤꯅꯕꯨ ꯑꯆꯧ ꯑꯆꯧꯕ ꯂꯤꯗꯔ ꯃꯈꯩꯁꯤ ꯃꯔꯛꯇꯒꯤ ꯈꯜꯂ ꯈꯜꯂꯒ ꯁꯍꯤ ꯇꯧꯊꯣꯛꯄ꯫ ꯖꯣꯇꯣ ꯏꯔꯥꯟꯒꯤ ꯃꯅꯨꯡꯗ ꯑꯣꯏꯈ꯭ꯔꯤ ꯃꯈꯩꯁꯦ, ꯑꯁꯤ ꯄꯨꯝꯅꯃꯛꯀꯤ ꯀꯟꯗꯦꯝ ꯇꯧꯔꯝꯕ, ꯑꯗꯩꯗꯤ UNꯗ ꯁꯤꯒꯨꯝꯕ ꯋꯥꯐꯝꯁꯦ ꯊꯥꯡꯒꯠꯂꯝꯃꯤꯅꯤꯗ, ꯏꯖꯔꯥꯌꯦꯜꯅ ꯇꯧꯔꯤꯁꯤ ꯌꯦꯡꯉꯨ ꯍꯥꯏꯅ UNꯗ꯫ ꯑꯗꯩ ꯁꯣꯝꯗꯅ ꯍꯤꯖꯕꯨꯜꯂꯥꯒꯤ ꯇꯔꯞꯇꯒꯤ ꯂꯦꯕꯅꯟꯗꯒꯤ ꯉꯁꯤ 24 ꯑꯋꯥꯔꯁꯤꯗ ꯃꯈꯣꯏꯅ 103ꯅꯤꯀꯣ, 100 ꯇꯥꯔꯒꯦꯠꯅꯤ ꯇꯧꯈ꯭ꯔꯤꯁꯦ꯫ 103ꯅꯤ ꯑꯄꯨꯟꯕꯗꯤ꯫ ꯁꯣꯝꯗ ꯍꯦꯗꯂꯥꯏꯟꯁꯇꯅꯕꯨ 100 ꯍꯥꯏꯅ ꯏꯔꯤꯀꯣ꯫ Anti-Israel operation in one day, 100꯫ 100ꯁꯤ target ꯇꯧꯈ꯭ꯔꯤꯕꯅꯤ ꯍꯤꯖꯕꯨꯜꯂꯥꯒꯤ ꯇꯔꯞꯇꯒꯤ ꯂꯦꯕꯅꯟ ꯕꯣꯔꯗꯔꯁꯤꯗꯅ ꯍꯧꯖꯤꯛ ꯔꯣꯀꯦꯠ ꯑꯃ ꯑꯃꯁꯤ ꯂꯣꯏꯅ꯫ ꯃꯊꯪꯒꯤꯗꯅꯕꯨ ꯁꯤꯒꯤ ꯚꯤꯗꯤꯑꯣꯁꯤꯁꯨ ꯌꯦꯡꯉꯨ, ꯁꯤꯁꯨ ꯇꯥꯔꯒꯦꯠꯇꯨꯗ ꯌꯥꯎꯔꯝꯅꯤꯀꯣ꯫ ꯍꯤꯖꯕꯨꯜꯂꯥꯒꯤ ꯗ꯭ꯔꯣꯟꯅ ꯀꯔꯤ ꯃꯑꯣꯡꯗꯅꯣ ꯃꯔꯀꯥꯕꯥ ꯇꯦꯡꯗ꯫ ꯄ꯭ꯔꯦꯁ TVꯅꯤ ꯁꯤ, ꯐꯨꯜ ꯀ꯭ꯔꯦꯗꯤꯠ ꯄ꯭ꯔꯦꯁ TVꯗꯅꯤ, ꯄ꯭ꯔꯦꯁ TVꯗꯩ ꯂꯧꯖꯕ ꯚꯤꯗꯤꯑꯣꯅꯤ꯫ ꯀꯝ ꯇꯧꯔꯒꯅꯣ ꯍꯤꯠ ꯑꯣꯏꯔꯨꯔꯤꯁꯤ ꯌꯦꯡꯉꯨ, ꯃꯈꯣꯏꯒꯤ ꯃꯔꯀꯥꯕꯥ ꯇꯦꯡꯗ꯫ ꯃꯊꯪꯒꯤꯗꯁꯨ ꯅꯨꯄꯤ ꯑꯃꯈꯛ ꯈꯦꯛꯇꯅ ꯂꯥꯎꯗꯅ ꯂꯩꯔꯤꯉꯩꯗ ꯃꯊꯛꯇꯒꯤ ꯍꯤꯖꯕꯨꯜꯂꯥꯒꯤ ꯔꯣꯀꯦꯠ ꯑꯦꯇꯦꯛ ꯑꯣꯏꯔꯛꯏꯕꯅꯤ꯫ ꯂꯥꯎ ꯈꯣꯡꯈ꯭ꯔꯤꯁꯤ ꯌꯦꯡꯉꯨ, ꯆꯤꯠꯈꯤꯔꯝꯃꯅꯤ ꯑꯩ ꯋꯥꯈꯜꯗ꯫ ꯑꯃꯨꯛꯀ ꯇꯨꯡꯗꯅꯕꯨ ꯄꯦꯖꯦꯁꯀꯤꯌꯥꯟ ꯑꯃꯁꯨꯡ ꯃꯥꯂꯦꯁꯤꯌꯥꯒꯤ ꯀꯩꯅꯣꯝ ꯂꯤꯗꯔ ꯑꯩꯈꯣꯏꯒꯤ ꯑꯟꯋꯔ ꯏꯕ꯭ꯔꯥꯍꯤꯝ ꯑꯁꯤꯒ ꯍꯥꯏꯅꯔꯤꯁꯤꯅꯕꯨ ꯁꯤꯒꯤ ꯃꯇꯥꯡꯁꯤꯗ ꯑꯩꯈꯣꯏꯒꯤ ꯂꯩꯔꯤꯕ ꯀꯝꯃ꯭ꯌꯨꯅꯤꯇꯤ ꯖꯥꯠ ꯃꯈꯩꯁꯦ ꯑꯃꯠꯇ ꯑꯣꯏꯒꯅꯤ ꯁꯤꯅꯤ꯫ ꯃꯨꯁꯜꯃꯥꯟ ꯃꯈꯩꯁꯦ ꯑꯃꯠꯇ ꯑꯣꯏꯔꯒ ꯏꯔꯥꯟ ꯑꯃꯁꯨꯡ ꯏꯖꯔꯥꯌꯦꯜꯒꯤ ꯑꯦꯒꯦꯟꯁꯇ ꯑꯋꯥꯖ ꯎꯊꯥꯏꯕ ꯑꯁꯤ ꯌꯥꯝ ꯗꯔꯀꯥꯔꯅꯤ ꯁꯤꯅꯤ꯫ ꯁꯤ ꯃꯇꯝꯁꯤꯗ ꯃꯔꯛꯇ ꯆꯪꯂꯒ ꯊꯨꯒꯥꯏꯕ, ꯃꯗꯩꯗꯤ ꯑꯃꯒ ꯑꯃꯒ ꯌꯦꯡꯊꯤꯅꯍꯟꯕ ꯁꯤ ꯇꯧꯔꯣꯏꯗꯕꯅꯤ ꯁꯤꯅꯤ ꯃꯥꯅ ꯍꯥꯏꯔꯤꯁꯦ꯫ ꯂꯣꯏꯅꯃꯛꯇ ꯍꯦꯟꯅ ꯏꯝꯄꯣꯔꯇꯦꯟ ꯍꯥꯏꯕꯕꯨ ꯏꯟꯇꯔꯁꯦꯞꯇꯔ ꯑꯃꯁꯨꯡ ꯑꯃꯦꯔꯤꯀꯥ ꯏꯖꯔꯥꯌꯦꯜꯒꯤ ꯏꯟꯇꯔꯁꯦꯞꯇꯔ, ꯄꯦꯇ꯭ꯔꯤꯌꯣꯠ ꯑꯣꯏꯒꯦꯔꯥ, ꯊꯥꯔ ꯑꯣꯏꯒꯦꯔꯥ, ꯑꯦꯔꯣ ꯑꯣꯏꯒꯦꯔꯥ, ꯀꯝ ꯁꯦ ꯀꯝ ꯃꯈꯣꯏꯅ ꯍꯞꯇꯥ ꯃꯔꯨꯞ, ꯍꯞꯇꯥ ꯅꯠꯇ꯭ꯔꯒ ꯍꯨꯝꯅꯤ ꯃꯔꯤꯅꯤꯒꯨꯝꯕ ꯃꯈꯣꯏꯗ ꯑꯗꯨꯒꯨꯝꯕꯒꯤ ꯈꯨꯠꯂꯥꯏꯇꯅꯤ ꯍꯥꯏ ꯂꯩꯔꯤꯁꯦ꯫ ꯑꯗꯨꯅꯅꯦ ꯍꯧꯖꯤꯛ 5 ꯗꯦꯖꯇꯒꯤ 10 ꯗꯦꯖ ꯍꯥꯏꯅ ꯂꯧꯊꯣꯛ ꯂꯧꯁꯤꯟ ꯇꯧꯔꯤꯕ ꯍꯥꯏ꯫ ꯂꯧꯊꯣꯛ ꯂꯧꯁꯤꯟ ꯇꯧꯕꯒꯤ ꯃꯔꯝꯗꯨꯅꯕꯨ ꯉꯁꯥꯏꯒꯤ ꯁꯣꯝꯗ ꯈꯨꯠꯁꯨ ꯈꯨꯠꯂꯥꯏꯁꯦ ꯋꯥꯠꯂꯛꯏꯕꯅꯤꯗꯣ, ꯏꯟꯇꯔꯁꯦꯞꯇꯔꯁꯦ꯫ ꯑꯁꯤ ꯄꯨꯟꯁꯤꯟꯕꯩꯗꯃꯛꯇ ꯌꯥꯝ ꯁꯥꯊꯤꯅ ꯍꯞꯇꯥ ꯃꯔꯨꯝꯒꯤ ꯈꯛꯇꯅꯤ ꯉꯥꯏꯔꯦ ꯍꯥꯏ ꯃꯈꯣꯏꯗ ꯂꯩꯔꯤꯁꯦ꯫ ꯑꯗꯨꯗꯩ ꯍꯦꯟꯊꯗ꯭ꯔꯦ ꯈꯨꯠꯁꯨ ꯈꯨꯠꯂꯥꯏꯁꯦ꯫ ꯃꯊꯪꯗꯅꯕꯨ ꯁꯤꯅꯕꯨ ꯊꯥꯏꯂꯦꯟꯒꯤ ꯖꯍꯥꯖꯅꯤ ꯍꯥꯏ, ꯁ꯭ꯇ꯭ꯔꯦꯠ ꯑꯣꯐ ꯍꯣꯔꯃꯨꯖꯇ ꯑꯐꯥꯎꯕ ꯁꯥꯗꯅ ꯕꯤꯅꯥ ꯄꯥꯔꯃꯤꯁꯟꯗ ꯑꯐꯥꯎꯕ ꯁꯥꯕꯗꯨ ꯃꯩ ꯆꯥꯛꯈ꯭ꯔꯦ꯫ ꯃꯊꯪꯒꯤ ꯚꯤꯗꯤꯑꯣꯁꯤꯅꯕꯨ ꯇꯦꯜ ꯑꯕꯤꯕꯀꯤꯅꯤꯀꯣ, ꯇꯦꯜ ꯑꯕꯤꯕ ꯍꯧꯖꯤꯛꯀꯤ ꯍꯩꯐꯥ, ꯑꯔꯥꯗ ꯀꯔꯥ ꯍꯥꯏꯗꯣ ꯑꯗꯨꯒꯤ ꯚꯤꯗꯤꯑꯣꯅꯤ꯫ ꯀꯌꯥꯝꯅ ꯌꯦꯡꯉꯨ, ꯃꯥꯒꯤ ꯅꯨꯡꯁꯥꯟꯁꯦ ꯌꯦꯡꯉꯨ, ꯇꯣꯏꯗꯅ ꯆꯥꯏꯗꯅ ꯂꯣꯏꯈ꯭ꯔꯦ, ꯃꯥꯏꯀꯩ ꯃꯔꯤꯗ ꯄꯨꯔꯥ ꯒꯥꯖꯥ ꯑꯣꯜꯈ꯭ꯔꯦ꯫ ꯃꯗꯩ ꯁꯤꯁꯨ ꯌꯦꯡꯉꯨ, ꯁꯤꯁꯨ ꯑꯣꯏꯜ ꯇꯦꯡꯀꯔ ꯑꯃꯅꯤꯀꯣ, ꯁꯤꯁꯨ ꯁ꯭ꯇ꯭ꯔꯦꯠ ꯑꯣꯐ ꯍꯣꯔꯃꯨꯖꯇ ꯕꯤꯅꯥ ꯄꯥꯔꯃꯤꯁꯟꯗ ꯂꯥꯜꯒꯅꯕꯩ ꯇꯧꯔꯨꯕꯗ ꯃꯩ ꯊꯥꯗꯣꯛꯏꯕꯅꯤ ꯏꯔꯥꯟꯅ꯫ ꯑꯗꯨꯒ ꯏꯔꯥꯟꯒꯤ ꯄꯨꯔꯥ ꯀꯟꯇ꯭ꯔꯣꯜꯗꯅꯤꯀꯣ, ꯑꯣꯏꯜ ꯑꯣꯏꯒꯦꯔꯥ, ꯒ꯭ꯌꯥꯁ ꯑꯣꯏꯒꯦꯔꯥ, ꯄꯨꯔꯥ ꯏꯔꯥꯟꯒꯤ ꯀꯟꯇ꯭ꯔꯣꯜꯗꯅꯤ ꯍꯧꯖꯤꯛ꯫ ꯃꯈꯣꯏꯒꯤ ꯃꯔꯖꯤꯗꯅꯤ ꯂꯥꯜꯍꯟꯕꯁꯨ ꯂꯥꯜꯍꯟꯗꯕꯁꯨ꯫ ꯃꯊꯪꯒꯤ ꯚꯤꯗꯤꯑꯣꯅꯕꯨ ꯌꯥꯝꯅ ꯐꯖꯈ꯭ꯔꯕ, ꯌꯥꯝꯅ ꯁ꯭ꯇꯥꯏꯂꯤꯁꯅꯤ꯫ ꯃꯈꯣꯏꯒꯤ ꯍꯧꯖꯤꯛꯀꯤ ꯈꯇꯝ ꯑꯜ ꯑꯝꯕꯤꯌꯥꯗꯣ, ꯑꯗꯨꯅ ꯖꯨꯏꯁ ꯊꯛꯂꯒ ꯃꯇꯨꯡꯂꯣꯝꯗꯅꯕꯨ ꯃꯤꯁꯥꯏꯜ ꯐꯥꯌꯔꯅꯤ, ꯋꯦꯞ ꯖꯨꯁ ꯑꯃ ꯊꯛꯂꯤ꯫ ꯑꯗꯨꯒ ꯑꯩꯈꯣꯏꯒꯤ ꯐꯣꯇꯣ ꯂꯧꯔꯤ ꯃꯁꯥꯅ ꯚꯤꯗꯤꯑꯣ, ꯑꯗꯨꯒ ꯃꯇꯨꯡꯗꯒꯤꯅꯕꯨ ꯃꯤꯁꯥꯏꯜ ꯏꯖꯔꯥꯌꯦꯜ ꯇꯝꯅ, ꯑꯗꯨꯒꯤ ꯚꯤꯗꯤꯑꯣ ꯑꯃꯅꯤ꯫ ꯑꯗꯨ ꯈꯛꯇꯅꯤ ꯏꯆꯤꯟ ꯏꯅꯥꯎꯁꯤꯡ ꯍꯧꯖꯤꯛ ꯐꯥꯎꯕꯒꯤꯗꯤ꯫ ꯃꯗꯨ ꯂꯥꯟꯁꯤ ꯌꯥꯝ ꯀꯟꯅ ꯇꯧꯅꯔꯤ꯫ ꯑꯗꯨꯒ ꯃꯅꯨꯡꯗ ꯏꯔꯥꯟꯁꯨ ꯋꯥꯠꯂꯦꯀꯣ, ꯁ꯭ꯇ꯭ꯔꯥꯏꯛꯁꯤ ꯈꯔ ꯏꯔꯥꯟ ꯀꯔꯤ ꯍꯥꯏꯕꯗꯤ ꯑꯃꯦꯔꯤꯀꯥꯅ ꯇꯧꯔꯒ ꯏꯖꯔꯥꯌꯦꯜꯅ ꯇꯧꯔꯒ ꯏꯔꯥꯟꯒꯤ ꯇꯔꯞꯇꯩ ꯇꯧꯔꯤꯕꯅꯤ꯫ ꯏꯔꯥꯟꯅꯗꯤ ꯍꯦꯟꯖꯜꯕ ꯍꯧꯖꯤꯛ ꯐꯥꯎ ꯇꯧꯗ꯭ꯔꯤ ꯍꯥꯏꯕꯅꯤ꯫ 83 ꯋꯦꯞꯀꯤ ꯃꯇꯨꯡꯗ ꯃꯈꯥ ꯇꯥꯕ ꯍꯧꯖꯤꯛ ꯐꯥꯎ ꯂꯥꯛꯇ꯭ꯔꯤ꯫ ꯑꯗꯨꯒ ꯃꯤꯗꯜ ꯏꯁꯇꯕꯨꯗꯤ ꯑꯗꯨꯝ ꯑꯦꯜꯂꯤꯀꯣ, ꯃꯥꯒꯤ ꯆꯥꯛꯂꯦꯟꯁꯦ ꯏꯔꯥꯟꯒꯤ ꯇꯔꯞꯇꯒꯤ ꯑꯗꯨꯝ ꯑꯦꯜꯂꯤ꯫ ꯃꯥꯏꯀꯩ ꯃꯔꯤꯗ ꯁꯥꯎꯗꯤ ꯑꯔꯕ ꯑꯣꯏꯒꯦꯔꯥ, ꯀꯇꯔ ꯑꯣꯏꯒꯦꯔꯥ, ꯗꯨꯕꯥꯏ ꯑꯣꯏꯒꯦꯔꯥ, ꯀꯨꯋꯦꯠ ꯑꯣꯏꯒꯦꯔꯥ, ꯕꯍꯔꯦꯟ ꯑꯣꯏꯒꯦꯔꯥ, ꯑꯦꯜꯕ ꯇꯣꯛꯇꯦ꯫ ꯑꯗꯨ ꯑꯣꯏꯔꯁꯨ ꯏꯖꯔꯥꯌꯦꯜꯒꯤ ꯃꯅꯨꯡꯁꯤꯗ ꯖꯕ ꯇꯛ ꯃꯈꯣꯏꯒꯤ ꯇꯔꯞꯇ ꯑꯆꯧꯕ ꯁ꯭ꯇ꯭ꯔꯥꯏꯛ ꯇꯧꯔꯛꯇ꯭ꯔꯤ ꯐꯥꯎꯕ ꯏꯔꯥꯟꯒꯤ ꯇꯔꯞꯇꯒꯤꯁꯨ ꯇꯧꯗꯦ꯫ ꯃꯥꯒꯤꯁꯨ ꯁꯦꯝꯒꯠ ꯁꯥꯒꯠꯄ, ꯑꯗꯨꯒꯤ ꯃꯇꯨꯡꯗ ꯏꯔꯥꯟ ꯃꯅꯨꯡꯗ ꯌꯥꯝꯅ ꯗꯦꯃꯦꯖꯅꯤ꯫ ꯇꯦꯍꯔꯥꯟ ꯃꯅꯨꯡꯗ ꯌꯥꯝ ꯁꯥꯊꯤꯅ ꯀꯥꯏ ꯇꯣꯛꯏ, ꯌꯥꯝ ꯁꯥꯊꯤꯅ ꯁꯣꯛꯏ꯫ ꯑꯗꯨꯁꯨ ꯌꯦꯡꯕ ꯃꯊꯧ ꯇꯥꯏ, ꯂꯥꯟꯇ ꯇꯧꯔꯒ ꯌꯥꯕ ꯅꯠꯇꯦ꯫ ꯑꯗꯨꯒ ꯑꯇꯩ ꯑꯇꯩꯒꯁꯨ ꯋꯥ ꯍꯥꯏꯅꯕ ꯃꯊꯧ ꯇꯥꯏ, ꯂꯣꯏꯅꯃꯛꯀꯁꯨ꯫ ꯂꯥꯟ ꯍꯥꯏꯔꯤꯁꯦ ꯍꯦꯛꯇ ꯑꯃꯦꯔꯤꯀꯥ ꯏꯖꯔꯥꯌꯦꯜꯒꯨꯝꯅ ꯑꯉꯥꯎꯕꯒꯨꯝꯅ ꯆꯣꯡꯁꯤꯜꯂꯒ ꯐ꯭ꯂꯥꯏꯠ ꯄꯥꯏꯁꯤꯜꯂꯦ ꯂꯪꯊꯔꯒ ꯌꯥꯕ ꯅꯠꯇꯦ꯫ ꯂꯣꯏꯅꯃꯛ ꯇꯦꯛꯅꯤꯛ ꯂꯣꯏꯅ ꯀꯨꯝꯊꯔꯛꯏ ꯃꯊꯪ ꯃꯊꯪ꯫ ꯑꯗꯨꯅꯕꯨ ꯍꯧꯖꯤꯛ ꯋꯥꯔꯤꯕꯅꯤ ꯃꯈꯣꯏ ꯉꯥꯛꯄꯗ꯫ ꯂꯦꯕꯅꯟ ꯂꯣꯝꯗꯁꯨ ꯋꯥꯔꯦ, ꯑꯗꯩ ꯁꯣꯝꯗ ꯒꯥꯖꯥ ꯕꯣꯔꯗꯔꯗꯁꯨ ꯋꯥꯔꯦ, ꯇꯦꯜ ꯑꯕꯤꯕꯇꯁꯨ ꯋꯥꯔꯦ, ꯂꯣꯏꯅꯃꯛꯇ ꯋꯥꯔꯤꯕꯅꯤ꯫ ꯋꯥꯕꯗꯨꯅꯕꯨ 5 ꯗꯦꯖ, 10 ꯗꯦꯖ, 48 ꯑꯋꯥꯔꯁ ꯍꯥꯏꯅ ꯑꯗꯨꯝ ꯉꯥꯡꯗꯨꯅ ꯂꯩꯔꯤꯕ ꯍꯥꯏꯅꯗꯣ ꯗꯣꯅꯥꯜꯗ ꯇ꯭ꯔꯝꯞꯅ꯫ ꯑꯗꯣ ꯁꯤ ꯐꯥꯎ ꯈꯛꯇꯅꯤ ꯍꯧꯖꯤꯛꯀꯤ ꯄꯥꯎ, ꯏꯆꯤꯟ ꯏꯅꯥꯎ ꯃꯌꯥꯝ꯫ ꯃꯊꯪꯒꯤ ꯄꯥꯎ ꯑꯃꯨꯛꯀ ꯄꯨꯔꯒ ꯂꯥꯛꯆꯒꯅꯤ꯫ ꯁꯂꯥꯝ ꯑꯂꯩꯀꯨꯝ꯫